ꯃꯇꯝꯒꯤ ꯃꯅꯤꯄꯨꯔꯤ ꯋꯥꯔꯤ ꯆꯦꯅꯦꯜ ꯑꯁꯤꯕꯨ ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯆꯔꯤ꯫ ꯉꯁꯤ ꯑꯃꯨꯛ ꯂꯧꯕꯤꯔꯁꯤ ꯑꯩꯒꯤ ꯊꯃꯣꯏꯒꯤ ꯅꯤꯡꯉꯥꯏ ꯆꯥꯎꯕꯤ 20ꯁꯨꯕ ꯇꯥꯡꯀꯛ꯫ ꯁꯨꯍꯦꯟꯁꯅꯥꯁꯨ ꯂꯣꯏꯁꯤꯟꯕ ꯂꯣꯏꯔꯗꯨꯅ ꯗ꯭ꯔꯦꯁꯤꯡ ꯇꯦꯕꯜ ꯃꯃꯥꯡꯗ ꯂꯦꯞꯇꯨꯅ ꯃꯁꯥꯒꯤ ꯁꯛꯐꯝ ꯑꯗꯨ ꯃꯤꯡꯁꯦꯜꯗ ꯌꯦꯡꯖꯔꯤ꯫ ꯁꯨꯍꯦꯟꯁꯅꯥ ꯑꯣꯂꯤꯚ ꯃꯆꯨꯒꯤ ꯂꯣꯡ ꯁ꯭ꯂꯤꯞ ꯁꯔꯠ ꯑꯗꯨ ꯔꯣꯜ ꯑꯞ ꯇꯧꯗꯨꯅ ꯂꯤꯠꯂꯤ꯫ ꯕ꯭ꯂꯦꯛ ꯖꯤꯟꯁ ꯑꯃ ꯁꯦꯠꯂꯤ꯫ ꯗꯥꯔꯛ ꯒ꯭ꯔꯤꯟ ꯂꯦꯗꯔ ꯀꯦꯖꯨꯋꯦꯜ ꯕꯨꯠꯁ ꯑꯃ ꯇꯣꯡꯏ꯫ ꯈꯨꯗꯥꯡꯗꯅ ꯕ꯭ꯂꯦꯛ ꯂꯦꯗꯔꯅ ꯃꯔꯤ ꯑꯣꯏꯕ ꯍꯦꯟ ꯋꯥꯆ ꯑꯃ ꯃꯁꯥ ꯅꯥꯟꯅ ꯁꯤꯔꯤ꯫ ꯂꯣꯏꯁꯤꯟꯕ ꯄꯨꯝꯂꯣꯏ ꯂꯣꯏꯔꯗꯨꯅ ꯃꯈꯥꯗ ꯀꯨꯝꯊꯔꯛꯂꯒ ꯃꯄꯥꯒꯤ ꯀꯥ ꯇꯝꯅ ꯂꯥꯛꯏ꯫ ꯂꯨꯋꯥꯡꯂꯦꯝꯕꯁꯨ ꯃꯆꯥ ꯆꯪꯂꯛꯄ ꯎꯕꯗ ꯍꯔꯥꯎ ꯍꯔꯥꯎ ꯀꯧꯔꯛꯏ꯫ "ꯁꯅꯥ, ꯆꯠꯂꯒꯦ ꯍꯥꯏꯕ꯭ꯔꯥ?" "ꯍꯣꯏ, ꯕꯕꯥ, ꯆꯠꯂꯨꯈꯤꯒꯦ꯫" "ꯉꯁꯤꯗꯤ ꯏꯆꯥꯁꯦ ꯐꯖꯩꯅꯦ, ꯑꯉꯥꯡꯒ ꯃꯥꯜꯂꯒ꯫" "ꯑꯦ, ꯕꯕꯥ, ꯑꯩꯗꯤ ꯍꯥꯟꯅꯗꯒꯤ ꯑꯗꯨꯝ ꯐꯖꯩꯗꯨꯗꯤ꯫" "ꯆꯨꯝꯃꯤ, ꯏꯆꯥꯗꯤ ꯍꯥꯟꯅꯗꯒꯤ ꯐꯖꯗꯨꯅ ꯂꯩꯔꯕꯅꯤ꯫" ꯁꯨꯍꯦꯟꯁꯅꯥ ꯃꯄꯥꯒꯤ ꯋꯥꯍꯩ ꯑꯗꯨꯗ ꯅꯣꯛꯏ꯫ ꯂꯨꯋꯥꯡꯂꯦꯝꯕ ꯃꯈꯥ ꯇꯥꯗꯨꯅ ꯍꯥꯏꯔꯛꯏ, "ꯂꯥꯛꯑꯣ, ꯂꯥꯛꯑꯣ, ꯕꯕꯥ ꯃꯅꯝ ꯅꯝꯕꯤꯔꯒꯦ꯫" "ꯍꯣꯏ, ꯕꯕꯥ꯫" ꯃꯃꯥ ꯂꯩꯇꯕꯅ ꯃꯄꯥ ꯑꯣꯏꯔꯤꯕ ꯂꯨꯋꯥꯡꯂꯦꯝꯕꯅ ꯃꯆꯥꯕꯨ ꯑꯁꯣꯏ ꯑꯉꯥꯝ ꯌꯥꯎꯗꯅꯕ ꯍꯥꯏꯗꯨꯅ ꯃꯅꯝ ꯅꯝꯕꯤꯔꯤ꯫ ꯂꯨꯋꯥꯡꯂꯦꯝꯕ ꯃꯆꯥꯕꯨ ꯃꯅꯝ ꯅꯝꯕꯤꯕ ꯂꯣꯏꯔꯗꯨꯅ ꯍꯥꯏꯔꯛꯏ, "ꯒꯥꯔꯤꯒꯗꯣ ꯐꯖꯅ ꯌꯦꯡꯉꯒ ꯊꯧꯀꯣ꯫" "ꯍꯣꯏ, ꯕꯕꯥ꯫" "ꯅꯪꯕꯨ ꯒꯥꯔꯤ ꯑꯆꯧꯕꯗ ꯆꯠꯇꯣꯏꯔꯣ, ꯅꯠꯇ꯭ꯔꯒ ꯃꯆꯥꯗ ꯆꯠꯇꯣꯏꯔꯣ?" "ꯕꯕꯥ, ꯑꯆꯧꯕꯗ ꯑꯗꯨꯝ ꯆꯠꯂꯒꯦ꯫" "ꯐꯔꯦ, ꯐꯔꯦ꯫" ꯁꯨꯍꯦꯟꯁꯅꯥꯁꯨ ꯒꯥꯔꯤ ꯑꯗꯨ ꯊꯧꯗꯣꯛꯂꯒ ꯆꯤꯡꯁꯥꯡꯍꯣꯏꯒꯤ ꯃꯌꯨꯝ ꯇꯝꯅ ꯂꯥꯛꯂꯦ꯫ ꯁꯣꯝꯗꯁꯨ ꯆꯤꯡꯁꯥꯡ ꯌꯦꯟ ꯑꯁꯦꯝꯕ ꯑꯗꯨ ꯂꯩꯔꯒ ꯃꯌꯨꯝꯗ ꯍꯟꯒꯦ ꯍꯥꯏꯅ ꯊꯣꯛꯂꯛꯄꯗ ꯀꯔꯣꯝꯗꯒꯤꯅꯣ ꯈꯪꯍꯧꯗꯦ, ꯍꯦꯂꯦꯅꯥꯒ ꯍꯦꯛ ꯊꯦꯡꯅꯔꯦ꯫ ꯍꯦꯂꯦꯅꯥꯁꯨ ꯆꯤꯡꯁꯥꯡꯕꯨ ꯎꯕꯗ ꯏꯔꯥꯡ ꯄꯨꯕ ꯃꯤꯅꯣꯛ ꯑꯃ ꯅꯣꯛꯂꯗꯨꯅ ꯍꯥꯏꯔꯛꯏ, "ꯉꯥꯟ, ꯑꯁꯦꯝꯕ ꯂꯩꯔꯝꯃꯤꯔꯣ?" ꯆꯤꯡꯁꯥꯡꯁꯨ ꯃꯤꯅ ꯀꯧꯔꯛꯑꯕꯅꯤꯅ ꯈꯨꯝꯗ꯭ꯔꯕ ꯌꯥꯗ꯭ꯔꯗꯨꯅ ꯈꯨꯝꯂꯛꯏ, "ꯍꯣꯏ, ꯅꯪꯗꯤ ꯀꯥꯏꯗ ꯆꯠꯂꯨꯏꯅꯣ?" "ꯊꯕꯛ ꯑꯃ ꯆꯠꯂꯨꯕꯅꯤ, ꯑꯗꯨꯗ ꯑꯩꯁꯨ ꯑꯁꯦꯝꯕ ꯈꯤꯇ ꯂꯩꯈꯤꯒꯦꯅ ꯆꯪꯉꯛꯄꯅꯤ꯫" "ꯑꯣ, ꯐꯔꯦ, ꯑꯗꯨꯗꯤ ꯑꯩꯁꯨ ꯊꯣꯛꯈ꯭ꯔꯒꯦ꯫" "ꯉꯥꯏꯍꯥꯛꯇ ꯉꯥꯏꯃꯤꯟꯅꯈꯤꯁꯦ, ꯅꯨꯄꯤ ꯏꯇꯣꯝꯇ ꯂꯩꯕꯗꯣ ꯅꯨꯡꯉꯥꯏꯇꯤꯌꯦ꯫" ꯆꯤꯡꯁꯥꯡ ꯐꯅ ꯍꯩꯅꯗ꯭ꯔꯕꯁꯨ ꯇꯤꯟꯅꯔꯨꯕ, ꯈꯪꯅꯔꯨꯕ ꯃꯔꯨꯞ ꯀꯧꯕꯅ ꯍꯤꯛꯇꯣꯛꯄ ꯉꯝꯂꯝꯗꯦ꯫ ꯍꯦꯂꯦꯅꯥ ꯑꯃꯨꯛꯀꯁꯨ ꯍꯟꯖꯤꯟꯅ ꯍꯥꯏꯔꯛꯏ, "ꯃꯤꯁꯨ ꯌꯥꯝ ꯆꯤꯜꯂꯤ, ꯏꯇꯣꯝꯇ ꯂꯩꯕꯗꯣ ꯍꯩꯅꯗꯦꯅ ꯇꯧꯕꯅꯤ꯫" "ꯍꯣꯏ, ꯉꯥꯏꯔꯁꯤ꯫" ꯍꯦꯂꯦꯅꯥ ꯅꯣꯛꯐꯦꯠꯀ ꯇꯧꯗꯨꯅ ꯋꯥꯈꯜ ꯑꯃꯗ ꯂꯩꯈ꯭ꯔꯦ꯫ ꯒꯥꯔꯤ ꯃꯅꯨꯡꯗꯅꯤ ꯆꯦꯡꯂꯩꯅ, "ꯗꯥꯌꯥꯏ, ꯀꯥꯏꯗꯅꯣ?" "ꯌꯥꯝ ꯍꯪꯉꯛꯀꯅꯨ, ꯇꯨꯃꯤꯟꯅ ꯇꯣꯡꯉꯨ꯫" "ꯍꯣꯏꯕ, ꯑꯗꯣ ꯍꯥꯏꯔꯛꯑꯣꯕ꯫" "ꯌꯧꯔ ꯈꯪꯉꯅꯤ꯫" "ꯃꯃꯥꯍꯣꯏꯗꯅ ꯄꯤꯁꯨꯝꯗꯅꯤ ꯅꯛꯑꯦꯅ ꯍꯥꯏꯔꯒ ꯍꯧꯖꯤꯛꯅ ꯄꯤꯁꯨꯝ ꯍꯦꯜꯂꯦ ꯊꯧꯔꯛꯏꯁꯦ?" ꯌꯥꯏꯖꯤꯠ ꯊꯋꯥ ꯁꯥꯗꯅ ꯅꯣꯛꯃꯤ ꯅꯣꯛꯃꯤ ꯇꯧꯗꯨꯅ ꯍꯥꯏꯔꯛꯂꯝꯃꯤ꯫ "ꯍꯥꯏꯖꯤꯟꯕꯅꯦ ꯑꯗꯨꯗꯤ꯫" "ꯆꯠꯂꯤꯁꯦ ꯀꯥꯏꯗꯅꯣ ꯍꯥꯏꯕꯅꯦ?" ꯌꯥꯏꯖꯤꯠ ꯀꯔꯤꯁꯨ ꯈꯨꯝꯂꯛꯇꯦ, ꯑꯗꯨꯕꯨ ꯋꯥꯈꯜꯗꯗꯤ ꯈꯜꯂꯤ, "ꯍꯧꯖꯤꯛ ꯑꯁꯦꯡꯕꯗ ꯍꯥꯏꯔꯗꯤ ꯈꯪꯅꯤꯁꯦ꯫" ꯆꯦꯡꯂꯩꯁꯨ ꯌꯥꯏꯖꯤꯠꯅ ꯈꯨꯝꯂꯛꯇ꯭ꯔꯕꯗꯨꯗꯗꯤ ꯇꯨꯃꯤꯟꯅ ꯂꯩꯈ꯭ꯔꯦ, ꯃꯈꯥ ꯇꯥꯔꯛꯇ꯭ꯔꯦ꯫ ꯁꯨꯝ ꯊꯧꯔꯛꯄꯅ ꯆꯤꯀꯟ ꯁꯦꯟꯇꯔ ꯑꯃꯗ ꯆꯤꯡꯁꯥꯡꯒ ꯍꯦꯂꯦꯅꯥꯒ ꯄꯨꯟꯅ ꯂꯦꯞꯃꯤꯟꯅꯗꯨꯅ ꯂꯩꯔꯤꯕꯗꯨ ꯆꯦꯡꯂꯩꯅ ꯍꯦꯛ ꯎꯔꯨꯔꯦ꯫ ꯑꯗꯨꯗꯒꯤꯗꯤ ꯈꯪꯍꯥꯏ ꯍꯥꯏꯔꯛꯏ, "ꯑꯦ, ꯈꯥꯝꯃꯣ, ꯈꯥꯝꯃꯣ ꯗꯥꯌꯥꯏ!" ꯌꯥꯏꯖꯤꯠꯁꯨ ꯏꯉꯛ ꯉꯛꯅ, "ꯀꯩꯅꯣ? ꯀꯩꯗꯧꯔꯒꯦ?" ꯆꯦꯡꯂꯩ ꯃꯈꯨꯠꯑꯣ ꯃꯁꯥꯑꯣ ꯇꯧꯗꯨꯅ, "ꯈꯥꯝꯃꯣꯕ ꯑꯝꯇ ꯁꯦ, ꯁꯦ, ꯈꯥꯝꯃꯣ ꯍꯥꯏꯕꯅꯦ ꯗꯥꯌꯥꯏ!" ꯌꯥꯏꯖꯤꯠ ꯒꯥꯔꯤ ꯑꯗꯨ ꯅꯥꯀꯟꯗ ꯊꯩꯖꯤꯟꯗꯨꯅ ꯈꯥꯝꯂꯝꯃꯤ꯫ ꯑꯗꯨꯒ ꯀꯔꯤꯅꯣ ꯍꯥꯏꯕꯒꯨꯝꯅ ꯆꯦꯡꯂꯩꯗ ꯌꯦꯡꯂꯤ꯫ ꯆꯦꯡꯂꯩꯁꯨ ꯋꯥ ꯉꯥꯡꯂꯛꯇꯦ꯫ ꯃꯉꯛꯇꯨꯅ ꯆꯤꯡꯁꯥꯡ ꯍꯣꯏꯅ ꯂꯦꯞꯂꯤꯕ ꯑꯗꯣꯝꯗ ꯏꯟꯗꯨꯅ ꯌꯦꯡꯉꯣ ꯍꯥꯏꯕꯒꯨꯝꯅ ꯏꯪꯒꯤꯠ ꯄꯤꯔꯛꯏ꯫ ꯌꯥꯏꯖꯤꯠꯁꯨ ꯆꯦꯡꯂꯩꯅ ꯍꯥꯏꯔꯤꯕ ꯑꯗꯣꯝꯗ ꯌꯦꯡꯊꯣꯔꯛꯏ꯫ ꯑꯗꯨꯕꯨ ꯎꯔꯦ, ꯁꯣꯔꯣꯛ ꯋꯥꯡꯃꯗ ꯂꯩꯔꯤꯕ ꯆꯤꯀꯟ ꯁꯦꯟꯇꯔꯗꯨꯒꯤ ꯃꯄꯥꯟꯗ ꯆꯤꯡꯁꯥꯡꯒ ꯍꯦꯂꯦꯅꯥꯒ ꯄꯨꯟꯅ ꯂꯦꯞꯇꯨꯅ ꯋꯥꯔꯤ ꯁꯥꯟꯅꯔꯤꯕ ꯑꯗꯨ꯫ ꯌꯥꯏꯖꯤꯠ ꯃꯃꯤꯠꯀꯗꯨ ꯅꯣꯏꯗꯨꯅ ꯑꯁꯦꯡꯕꯔꯥ ꯁꯦꯡꯗꯕ꯭ꯔꯥ ꯍꯥꯏꯅꯁꯨ ꯌꯦꯡꯂꯤ꯫ "ꯗꯥꯌꯥꯏ, ꯑꯅꯤꯁꯦ ꯀꯣꯏꯅꯕ꯭ꯔꯥ?" ꯌꯥꯏꯖꯤꯠ ꯋꯥꯍꯩ ꯑꯗꯨꯗ ꯈꯪꯄ꯭ꯔꯦꯛꯄꯨ ꯈꯪꯉꯤ꯫ ꯑꯗꯨꯗꯒꯤꯗꯤ ꯅꯣꯛꯇꯨꯅ ꯍꯥꯏꯔꯛꯏ, "ꯍꯣꯔꯦꯟ ꯃꯁꯥꯗ ꯍꯪꯉꯨ꯫" ꯆꯦꯡꯂꯩꯁꯨ ꯁꯥꯎꯔꯞꯅ, "ꯁꯣꯏ ꯀꯣꯏꯔꯝꯅꯤꯌꯦ꯫" "ꯆꯪꯉꯨꯁꯤꯔꯣ ꯃꯣꯏ ꯃꯅꯥꯛꯇ?" "ꯃꯤꯅ ꯗꯦꯠ ꯇꯧꯔꯒ ꯑꯩꯈꯣꯏꯅ ꯀꯩꯗꯧ ꯆꯪꯗꯣꯏꯅꯣ?" "ꯍꯣꯏꯅꯦ, ꯃꯣꯏꯁꯨ ꯗꯦꯠ ꯇꯧꯐꯝ ꯏꯔꯩ ꯂꯩꯇꯗꯧꯅ ꯌꯦꯟ ꯌꯣꯟꯐꯝꯁꯤꯗ ꯇꯧꯔꯤꯁꯤꯕꯨ ꯀꯩꯅꯣ? ꯍꯦꯂꯦꯅꯥꯁꯦ ꯌꯥꯝ ꯅꯨꯡꯁꯤꯔꯣꯏꯗꯧꯔꯤ꯫ ꯃꯤ ꯅꯨꯄꯥꯁꯤꯗ ꯏꯔꯥꯡꯒ ꯇꯧ ꯁꯥꯏꯌꯦ꯫ ꯌꯥꯏꯖꯤꯠꯇꯨ ꯈꯧꯗꯦꯝꯗꯨꯅ ꯍꯥꯏꯔꯛꯏ꯫ ꯌꯥꯔꯦꯗ, ꯑꯩꯁꯦ ꯅꯌꯥꯝꯕꯅꯤ ꯀꯥꯎꯔꯕꯣ? ꯗꯥꯌꯥꯏ, ꯌꯥꯝ ꯇꯥꯅꯤꯡꯗꯦ꯫ ꯌꯥꯏꯖꯤꯠ ꯀꯔꯤꯁꯨ ꯈꯨꯝꯂꯛꯇ꯭ꯔꯦ꯫ ꯒꯥꯔꯤꯒꯤ ꯊꯣꯡ ꯑꯗꯨ ꯍꯥꯡꯗꯨꯅ ꯀꯨꯝꯊꯈ꯭ꯔꯦ꯫ ꯃꯇꯧ ꯑꯗꯨꯗ ꯆꯦꯡꯂꯩ ꯏꯉꯛ ꯉꯛꯅ ꯍꯥꯏꯔꯛꯏ, "ꯀꯥꯏꯗꯅꯣ ꯗꯥꯌꯥꯏ?" "ꯂꯥꯛꯑꯣ, ꯆꯪꯉꯨꯁꯦ꯫" ꯆꯦꯡꯂꯩꯁꯨ ꯋꯥꯈꯜꯗ ꯈꯜꯂꯛꯏ, "ꯍꯦꯔꯥ, ꯆꯪꯗꯗꯤ ꯆꯪꯉꯨꯔꯒꯦꯍꯦ꯫" ꯃꯁꯤ ꯈꯟꯗꯨꯅ ꯃꯥꯁꯨ ꯀꯨꯝꯊꯔꯛꯏ꯫ ꯃꯣꯏꯅ ꯀꯨꯝꯊꯔꯛꯄ ꯑꯗꯨ ꯆꯤꯡꯁꯥꯡꯗꯤ ꯗꯨꯀꯥꯟꯔꯣꯝꯗ ꯃꯃꯥꯏ ꯑꯣꯟꯁꯤꯟꯗꯨꯅ ꯂꯩꯈꯤꯕ ꯃꯇꯥꯡ ꯑꯣꯏꯕꯅ ꯃꯈꯣꯏ ꯑꯅꯤꯕꯨ ꯎꯔꯝꯗꯦ꯫ ꯑꯗꯨꯕꯨ ꯂꯝꯕꯤꯔꯣꯝꯗ ꯌꯦꯡꯗꯨꯅ ꯂꯩꯔꯤꯕ ꯍꯦꯂꯦꯅꯥꯅꯗꯤ ꯌꯥꯏꯖꯤꯠꯀ ꯆꯤꯡꯁꯥꯡꯒꯅ ꯒꯥꯔꯤ ꯂꯥꯟꯊꯣꯛꯅꯕ ꯉꯥꯏꯔꯤꯕ ꯑꯗꯨ ꯎꯔꯤ꯫ ꯌꯥꯏꯖꯤꯠꯇꯤ ꯈꯥ ꯋꯥꯡ ꯒꯥꯔꯤ ꯌꯦꯡꯂꯤ꯫ ꯑꯗꯨꯕꯨ ꯆꯦꯡꯂꯩꯗꯤ ꯆꯤꯡꯁꯥꯡ ꯍꯣꯏꯅ ꯂꯩꯔꯤꯕ ꯑꯗꯣꯝꯗ ꯁꯪꯇ꯭ꯔꯤꯛ ꯌꯦꯡꯂꯤ꯫ ꯃꯗꯨ ꯎꯔꯕꯗ ꯍꯦꯂꯦꯅꯥ ꯋꯥꯈꯜ ꯑꯃ ꯂꯥꯛꯇꯨꯅ ꯇꯧꯒꯦ ꯃꯇꯥꯒꯨꯝꯅ ꯆꯤꯡꯁꯥꯡꯒꯤ ꯂꯦꯡꯖꯨꯝꯗ ꯐꯠꯇꯕ ꯀꯟꯊꯣꯛꯄ ꯁꯥꯗꯨꯅ ꯀꯟꯊꯣꯔꯛꯏ꯫ ꯆꯤꯡꯁꯥꯡꯁꯨ ꯍꯦꯂꯦꯅꯥꯅ ꯑꯗꯨꯝꯅ ꯇꯧꯔꯛꯄꯗꯨ ꯏꯉꯛ ꯉꯛꯅ ꯌꯦꯡꯊꯣꯔꯛꯏ꯫ ꯍꯦꯂꯦꯅꯥ ꯅꯣꯛꯐꯦꯠꯀ ꯇꯧꯁꯤꯟꯅꯗꯨꯅ ꯍꯥꯏꯔꯛꯏ, "ꯁꯤꯗ ꯑꯃꯣꯠꯄ ꯄꯛꯏ, ꯑꯗꯨꯏ ꯀꯟꯊꯣꯛꯄꯤꯕꯅꯤ꯫" ꯆꯤꯡꯁꯥꯡ ꯃꯉꯛ ꯑꯗꯨ ꯍꯥꯏꯐꯦꯠ ꯂꯩꯗꯨꯅ ꯃꯁꯥꯒꯤ ꯂꯦꯡꯖꯨꯝꯗ ꯌꯦꯡꯂꯒ ꯃꯈꯨꯠꯇꯨꯅ ꯀꯟꯊꯣꯛꯏ꯫ "ꯌꯥꯔꯅꯤꯌꯦ, ꯑꯩꯅ ꯀꯟꯊꯣꯛꯈ꯭ꯔꯕꯅꯦ꯫" ꯆꯤꯡꯁꯥꯡ ꯀꯔꯤꯁꯨ ꯈꯨꯝꯂꯝꯗꯅ ꯗꯨꯀꯥꯟꯔꯣꯝꯗ ꯑꯣꯟꯁꯤꯟꯗꯨꯅ ꯍꯥꯏꯔꯝꯃꯤ, "ꯇꯥꯃꯣ, ꯑꯩꯈꯣꯏꯒꯤꯗꯨꯕꯨ ꯂꯣꯏꯗꯣꯏ ꯋꯥꯠꯂꯤꯕꯣ?" ꯗꯨꯀꯥꯟ ꯐꯝꯕ ꯅꯨꯄꯥ ꯑꯗꯨꯁꯨ ꯌꯦꯟ ꯑꯗꯨ ꯁꯦꯝꯅ ꯁꯦꯝꯅ ꯈꯨꯝꯂꯛꯏ, "ꯂꯣꯏꯗꯣꯔꯦ ꯏꯕꯨꯡꯉꯣ꯫" ꯍꯦꯂꯦꯅꯥ ꯃꯈꯥ ꯇꯥꯅ ꯆꯤꯡꯁꯥꯡꯗ ꯑꯣꯟꯁꯤꯟꯗꯨꯅ ꯍꯥꯏꯔꯛꯏ, "ꯉꯥꯟ, ꯑꯩꯒꯤ ꯍꯦꯟꯕꯦꯒꯁꯦ ꯑꯝꯇ ꯄꯥꯏꯕꯤꯌꯨ꯫ ꯑꯩꯒꯤ ꯈꯣꯡꯎꯞ ꯃꯔꯤꯁꯦ ꯅꯥꯟꯊꯣꯔꯛꯀꯗꯧꯔꯦ꯫ ꯑꯃꯨꯛꯇ ꯐꯖꯅ ꯄꯨꯟꯁꯤꯟꯒꯦ꯫" ꯆꯤꯡꯁꯥꯡ ꯁꯥꯎꯅꯤꯡꯕꯅꯗꯤ ꯂꯣꯏꯔꯦ꯫ ꯑꯗꯨꯕꯨ ꯃꯤꯌꯥꯝ ꯃꯥꯡ ꯑꯗꯨꯗ ꯋꯥ ꯉꯥꯡꯅꯕ ꯇꯟꯗꯨꯅ ꯍꯦꯂꯦꯅꯥꯒꯤ ꯃꯈꯨꯠꯇꯒꯤ ꯕꯦꯒ ꯑꯗꯨ ꯇꯥꯞ ꯂꯧꯔꯒ ꯄꯥꯏꯈ꯭ꯔꯦ꯫ ꯍꯦꯂꯦꯅꯥꯁꯨ ꯅꯣꯛꯐꯦꯠ ꯇꯧꯅ ꯅꯣꯟꯊꯔꯒ ꯀꯩꯁꯨ ꯇꯧꯗꯕ ꯈꯣꯡꯎꯞ ꯃꯔꯤ ꯑꯗꯨ ꯑꯃꯨꯛ ꯅꯧꯅ ꯄꯨꯜꯂꯝꯃꯤ꯫ ꯆꯦꯡꯂꯩ ꯇꯧꯔꯤꯕ ꯃꯇꯧꯁꯤꯡ ꯑꯗꯨ ꯎꯕꯗ ꯁꯥꯎꯅꯤꯡꯕ ꯑꯃꯗꯤ ꯈꯝꯕꯟꯕ ꯍꯦꯟꯃꯟꯈꯤꯗꯨꯅ ꯃꯄꯤ ꯏꯔꯥ ꯆꯦꯜꯂꯤ꯫ ꯒꯥꯔꯤ ꯂꯠꯊꯔꯛꯄ ꯃꯄꯥ ꯑꯣꯏꯕꯅ ꯌꯥꯏꯖꯤꯠꯅ ꯈꯪꯍꯥꯏ ꯍꯥꯏꯔꯛꯏ꯫ "ꯃꯆꯥ, ꯂꯥꯛꯑꯣ, ꯂꯥꯟꯊꯣꯛꯑꯁꯤ꯫" ꯃꯁꯤ ꯍꯥꯏꯗꯨꯅ ꯆꯦꯡꯂꯩꯗ ꯌꯦꯡꯂꯛꯏ꯫ ꯑꯗꯨꯕꯨ ꯆꯦꯡꯂꯩꯒꯤ ꯃꯁꯛ ꯑꯗꯨ ꯎꯕꯗ ꯏꯉꯛ ꯉꯛꯅ ꯍꯥꯏꯔꯛꯏ꯫ "ꯀꯩꯗꯧꯔꯦ ꯃꯆꯥ?" ꯆꯦꯡꯂꯩ ꯈꯨꯝꯂꯛꯇꯦ꯫ ꯆꯤꯡꯁꯥꯡ ꯍꯣꯏꯅ ꯂꯩꯔꯤꯕ ꯑꯗꯣꯝꯗ ꯃꯆꯤꯟ ꯃꯆꯥꯗꯨ ꯄꯣꯝꯊꯣꯛꯂꯒ ꯃꯄꯤ ꯏꯔꯥ ꯆꯦꯟꯅ ꯌꯦꯡꯂꯤ꯫ ꯌꯥꯏꯖꯤꯠꯁꯨ ꯆꯦꯡꯂꯩꯅ ꯌꯦꯡꯂꯤꯕ ꯑꯗꯣꯝꯗ ꯈꯪꯌꯦꯡ ꯌꯦꯡꯂꯛꯄꯅꯤ꯫ ꯑꯗꯨꯕꯨ ꯆꯤꯡꯁꯥꯡꯅ ꯅꯨꯄꯤꯒꯤ ꯍꯦꯟꯕꯦꯒ ꯑꯃ ꯄꯥꯏꯗꯨꯅ ꯂꯦꯞꯄꯤꯗꯨ ꯎꯕꯗ ꯄꯨꯡꯉꯛ ꯉꯛꯈ꯭ꯔꯦ꯫ ꯃꯆꯤꯟꯗꯁꯨ ꯇꯞꯂꯞꯅ ꯁꯣꯜꯂꯤ꯫ "ꯀꯩꯗꯧꯔꯦ ꯍꯥꯏꯕꯅꯣ ꯉꯁꯤꯁꯤꯕꯣ? ꯃꯪꯂ ꯇꯥꯏꯕꯪꯂ ꯒ꯭ꯌꯥꯟꯒ ꯑꯝꯇ ꯇꯥꯗ꯭ꯔꯦ ꯑꯩ꯫" ꯆꯦꯡꯂꯩ ꯁꯥꯎꯔꯞꯅ ꯈꯪꯍꯥꯏ ꯍꯥꯏꯔꯛꯏ꯫ "ꯗꯥꯌꯥꯏ, ꯃꯪ ꯅꯠꯇꯦ, ꯇꯥꯏꯕꯪꯅꯦ ꯇꯥꯏꯕꯪ!" ꯌꯥꯏꯖꯤꯠ ꯁꯣꯔ ꯑꯗꯨ ꯑꯃꯨꯛꯇꯪ ꯁꯥꯡꯅ ꯍꯣꯟꯗꯣꯛꯂꯒ, "ꯍꯣꯏ, ꯂꯥꯛꯑꯣ, ꯒꯥꯔꯤ ꯂꯠꯅꯤꯡꯉꯩꯁꯤꯗ ꯂꯥꯟꯊꯣꯛꯍꯧꯔꯁꯦ꯫" "ꯌꯥꯔꯅꯤ, ꯗꯥꯌꯥꯏ ꯆꯠꯂꯨꯔꯣ, ꯑꯩ ꯁꯤꯗ ꯂꯩꯔꯝꯃꯒꯦ꯫" "ꯌꯥꯒꯗ꯭ꯔꯣ?" "ꯌꯥꯅꯤꯌꯦ꯫" "ꯍꯣꯏ, ꯍꯣꯏ, ꯑꯗꯨꯗꯤ ꯒꯥꯔꯤ ꯃꯅꯨꯡꯗ ꯐꯝꯂꯝꯃꯣ꯫" ꯋꯥꯍꯩ ꯑꯁꯤ ꯍꯥꯏꯔꯝꯂꯒ ꯌꯥꯏꯖꯤꯠ ꯆꯦꯟꯆꯠ ꯇꯧꯗꯨꯅ ꯁꯣꯔꯣꯛ ꯑꯗꯨ ꯂꯥꯟꯊꯣꯛꯈ꯭ꯔꯦ꯫ ꯁꯣꯝꯗꯁꯨ ꯆꯤꯡꯁꯥꯡꯅ ꯃꯃꯥꯏ ꯍꯦꯛ ꯂꯩꯊꯣꯔꯛꯄꯒ ꯌꯥꯏꯖꯤꯠꯅ ꯌꯧꯔꯛꯄꯒ ꯃꯄꯥ ꯆꯥꯅꯩ꯫ ꯆꯤꯡꯁꯥꯡꯗꯨ ꯌꯥꯏꯖꯤꯠ ꯎꯕꯗ ꯈꯪꯍꯥꯏ ꯍꯥꯏꯗꯣꯛꯈꯤ꯫ "ꯑꯦ, ꯑꯉꯥꯡ ꯃꯆꯥꯗꯤ?" ꯍꯦꯂꯦꯅꯥ ꯆꯤꯡꯁꯥꯡꯅ ꯍꯥꯏꯔꯤꯕꯗꯨ ꯆꯦꯡꯂꯩ ꯑꯣꯏꯔꯝꯒꯅꯤ ꯍꯥꯏꯕ ꯑꯗꯨꯝ ꯈꯪꯂꯝꯃꯤ꯫ ꯑꯗꯨꯅ ꯆꯦꯡꯂꯩꯕꯨ ꯍꯥꯠꯇꯣꯛꯅꯤꯡꯕ ꯍꯥꯏꯕꯗꯨ ꯌꯧꯔꯦ꯫ ꯌꯥꯏꯖꯤꯠ ꯆꯤꯡꯁꯥꯡꯒꯤ ꯄꯥꯎꯈꯨꯝ ꯄꯤꯕꯒꯤ ꯃꯍꯨꯠ ꯍꯦꯂꯦꯅꯥꯗ ꯑꯣꯏꯅ ꯑꯣꯟꯁꯤꯟꯗꯨꯅ ꯍꯥꯏꯔꯛꯏ꯫ "ꯍꯦꯂꯦꯅꯥ, ꯅꯪꯗꯤ ꯁꯤꯗ ꯀꯃꯥꯏ ꯂꯩꯔꯝꯃꯤꯅꯣ? ꯌꯦꯟ ꯑꯁꯦꯝꯕ ꯂꯩꯔꯝꯃꯤꯔꯣ?" ꯍꯦꯂꯦꯅꯥꯁꯨ ꯅꯣꯛꯁꯤꯟꯅꯗꯨꯅ, "ꯍꯣꯏ, ꯏꯃꯥꯟꯅꯕꯤ ꯑꯃꯒꯤꯗ ꯆꯠꯂꯨꯕꯅꯦ꯫ ꯑꯗ ꯑꯁꯦꯝꯕꯁꯨ ꯈꯔ ꯂꯩꯈꯤꯒꯦꯅ ꯁꯤꯗ ꯆꯪꯂꯛꯄꯅꯤ꯫" ꯆꯤꯡꯁꯥꯡ ꯋꯥꯔꯤ ꯑꯗꯨꯗ ꯌꯥꯎꯁꯤꯜꯂꯨꯗꯦ꯫ ꯃꯃꯤꯠ ꯑꯗꯨꯅ ꯆꯦꯡꯂꯩ ꯂꯩꯕ꯭ꯔꯥ ꯍꯥꯏꯅ ꯌꯦꯡꯂꯛꯏ꯫ ꯑꯗꯨꯕꯨ ꯎꯔꯦ, ꯁꯦꯠꯂꯤꯕ ꯂꯥꯏꯠ ꯕ꯭ꯂꯨꯒꯤ ꯍꯥꯏ ꯋꯦꯁ ꯄꯦꯔꯦꯜ ꯖꯤꯟꯁ ꯑꯗꯨꯗ ꯋꯥꯏꯠ ꯄ꯭ꯂꯦꯟ ꯇꯤ-ꯁꯔꯠ ꯈꯨꯗꯥꯡ ꯀꯛꯄꯤ ꯑꯗꯨ ꯇꯛ ꯏꯟ ꯇꯧꯗꯨꯅ ꯂꯤꯠꯂꯤ꯫ ꯋꯥꯏꯠ ꯁ꯭ꯅꯤꯀꯔ ꯑꯃ ꯇꯣꯡꯏ꯫ ꯑꯣꯏꯒꯤ ꯈꯨꯗꯥꯡꯗꯅ ꯕ꯭ꯂꯦꯛ ꯂꯦꯗꯔꯅ ꯃꯔꯤ ꯑꯣꯏꯕ ꯍꯦꯟ ꯋꯥꯆ ꯑꯃ ꯁꯤꯔꯤ꯫ ꯃꯁꯝ ꯑꯁꯥꯡꯕ ꯑꯗꯨꯁꯨ ꯃꯅꯥꯡ ꯇꯥꯅ ꯆꯞ ꯇꯤꯡꯅ ꯊꯥꯗꯣꯛꯂꯤ꯫ ꯃꯃꯥꯏ ꯑꯗꯨꯅ ꯃꯈꯥꯗ ꯅꯣꯟꯊꯔꯞ ꯇꯧꯅ ꯀꯔꯤꯁꯨ ꯇꯥꯗꯕ ꯂꯝꯕꯤ ꯑꯗꯨꯗ ꯃꯈꯣꯡ ꯅꯥꯝꯃꯅ ꯀꯥꯎꯕ ꯁꯥꯟꯅꯔꯤ ꯆꯦꯡꯂꯩ ꯑꯗꯨ꯫ ꯃꯗꯨ ꯎꯕꯗ ꯆꯤꯡꯁꯥꯡ ꯍꯥꯏꯅꯔꯨꯕ ꯇꯧꯗꯅ ꯆꯤꯟꯕꯥꯜ ꯃꯥꯁꯨ ꯃꯣꯃꯣꯟ ꯅꯣꯛꯂꯛꯏ꯫ ꯆꯤꯡꯁꯥꯡꯒꯤ ꯃꯤꯅꯣꯛ ꯑꯗꯨ ꯌꯥꯏꯖꯤꯠꯅ ꯎꯍꯧꯔꯤ꯫ ꯑꯗꯨꯗꯒꯤꯗꯤ ꯌꯥꯔꯛꯇ ꯉꯪꯗꯨꯅ ꯍꯥꯏꯔꯛꯏ, "ꯃꯣꯃꯣꯟꯒ ꯅꯣꯛꯂꯗꯅ ꯍꯣꯔꯦꯟꯗꯤ ꯀꯞꯄ ꯁꯣꯏꯔꯣꯏ꯫" ꯆꯤꯡꯁꯥꯡꯒ ꯍꯦꯂꯦꯅꯥꯒꯁꯨ ꯌꯥꯏꯖꯤꯠꯅ ꯀꯔꯤꯅꯣ ꯋꯥ ꯑꯃ ꯍꯥꯏꯈ꯭ꯔꯦ ꯍꯥꯏꯕꯗꯤ ꯈꯪꯂꯝꯃꯤ꯫ ꯑꯗꯨꯕꯨ ꯀꯔꯤꯅꯣ ꯍꯥꯏꯕꯗꯤ ꯂꯧꯁꯤꯟꯕ ꯉꯝꯍꯧꯗ꯭ꯔꯗꯨꯅ ꯍꯦꯂꯦꯅꯥꯅ ꯍꯥꯏꯔꯛꯏ, "ꯀꯩ ꯍꯥꯏꯕꯅꯣ ꯌꯥꯏꯖꯤꯠ?" ꯌꯥꯏꯖꯤꯠꯁꯨ ꯏꯈꯪ ꯈꯪꯅ, "ꯍꯥ, ꯀꯩꯁꯨ ꯅꯠꯇꯦ꯫ ꯑꯦ, ꯑꯩ ꯆꯠꯂꯝꯃꯒꯦ ꯍꯥꯏꯕ꯫" ꯆꯤꯡꯁꯥꯡꯅ ꯑꯣꯏꯅ ꯈꯨꯝꯂꯛꯏ, "ꯍꯣꯏ, ꯑꯩꯁꯨ ꯂꯥꯛꯑꯗꯣꯏꯅꯤ꯫" ꯌꯥꯏꯖꯤꯠꯁꯨ ꯑꯃꯨꯛ ꯁꯣꯔꯣꯛ ꯑꯗꯨ ꯂꯥꯟꯊꯣꯛꯈꯤꯗꯨꯅ ꯒꯥꯔꯤꯗ ꯀꯥꯈ꯭ꯔꯦ꯫ ꯆꯤꯡꯁꯥꯡ ꯆꯦꯡꯂꯩꯅ ꯑꯃꯨꯛꯇꯪ ꯑꯣꯏꯔꯁꯨ ꯌꯦꯡꯂꯛꯂꯕꯗꯤ ꯈꯟꯗꯨꯅ ꯃꯃꯤꯠ ꯑꯗꯨꯅ ꯆꯦꯡꯂꯩꯗ ꯑꯗꯨꯃꯛ ꯌꯦꯡꯂꯤ꯫ ꯑꯗꯨꯕꯨ ꯆꯦꯡꯂꯩꯗꯤ ꯑꯃꯨꯛꯇ ꯐꯥꯎꯕ ꯌꯦꯡꯂꯝꯗꯅ ꯒꯥꯔꯤꯗ ꯀꯥꯈ꯭ꯔꯦ꯫ ꯃꯇꯧ ꯑꯗꯨꯗ ꯆꯤꯡꯁꯥꯡ ꯋꯥꯈꯜꯗ ꯈꯜꯂꯤ, "ꯁꯤꯗ ꯑꯩ ꯂꯩ ꯍꯥꯏꯕꯁꯨ ꯈꯪꯂꯤꯅꯤ, ꯑꯗꯨꯒ ꯍꯟꯅ ꯐꯥꯎꯕ ꯌꯦꯡꯂꯝꯗꯦ ꯃꯁꯤ ꯑꯉꯥꯡꯁꯦ꯫ ꯅꯠꯇꯦ, ꯃꯥꯁꯤꯕꯨ ꯃꯦꯁꯦꯖ ꯍꯟꯗꯕꯒꯤ ꯁꯥꯎꯔꯤꯖꯥꯠꯂꯣ?" ꯍꯦꯂꯦꯅꯥꯗꯤ ꯆꯤꯡꯁꯥꯡꯒꯤ ꯃꯇꯧ ꯑꯗꯨ ꯎꯔꯒ ꯀꯜꯂꯛꯄꯅ ꯂꯩꯕ ꯌꯥꯗ꯭ꯔꯤ꯫ ꯇꯟꯖꯥ ꯑꯗꯨꯗ ꯗꯨꯀꯥꯟ ꯐꯝꯕ ꯅꯨꯄꯥ ꯑꯗꯨꯅ ꯌꯦꯟ ꯁꯦꯝꯕ ꯂꯣꯏꯔꯦ ꯍꯥꯏꯔꯛꯄꯗꯒꯤ ꯍꯦꯂꯦꯅꯥꯁꯨ ꯌꯦꯟ ꯑꯁꯦꯝꯕ ꯑꯗꯨ ꯂꯧꯗꯨꯅ ꯍꯟꯈ꯭ꯔꯦ꯫ ꯆꯤꯡꯁꯥꯡꯁꯨ ꯃꯌꯨꯝꯗ ꯍꯜꯂꯛꯂꯤ꯫ ꯁꯣꯝꯗꯁꯨ ꯌꯥꯏꯖꯤꯠꯀ ꯆꯦꯡꯂꯩꯒ ꯆꯤꯡꯁꯥꯡꯒꯤ ꯃꯌꯨꯝꯗ ꯌꯧꯔꯗꯨꯅ ꯂꯤꯚꯤꯡ ꯔꯨꯝꯗꯨꯗ ꯐꯝꯂꯤ꯫ ꯆꯦꯡꯂꯩ ꯁꯥꯎꯔꯤꯅꯤ ꯍꯥꯏꯗꯨꯅ ꯄꯩꯊꯣꯛꯂꯤ꯫ ꯌꯥꯏꯖꯤꯠꯅ ꯅꯣꯛꯂꯒ, "ꯁꯥꯎꯅꯨꯗ ꯅꯪꯕꯣ, ꯁꯔꯄ꯭ꯔꯥꯏꯖꯅꯤ꯫" "ꯐꯖꯅ ꯑꯗꯨꯝ ꯍꯥꯏꯕ ꯌꯥꯗ꯭ꯔꯣ ꯁꯤꯗ ꯆꯠꯅꯦꯅ?" ꯍꯟꯗꯛꯇꯤ ꯑꯟꯖꯂꯤꯁꯨ ꯅꯣꯛꯂꯒ ꯍꯥꯏꯔꯛꯏ, "ꯌꯥꯔꯦ ꯏꯕꯦꯝꯃ, ꯑꯩꯁꯨꯅꯦ ꯍꯧꯖꯤꯛ ꯋꯥꯏꯗꯅꯦ ꯈꯪꯂꯤꯁꯦ, ꯅꯍꯥꯟꯈꯩꯒ ꯍꯥꯏꯕꯤꯕ ꯅꯠꯇꯦ꯫" ꯁꯨꯅꯟꯗꯁꯨ ꯅꯣꯛꯃꯤ ꯅꯣꯛꯃꯤ ꯇꯧꯗꯨꯅ, "ꯌꯥꯔꯦꯁꯦ, ꯇꯣꯛꯑꯣ, ꯑꯗꯨꯏ ꯁꯔꯨꯛꯄꯨꯗꯤꯅꯦ ꯀꯣꯐꯤ ꯊꯛꯁꯤ, ꯃꯃꯥ ꯁꯦꯝꯃꯨꯈꯤꯒꯦ꯫" ꯆꯦꯡꯂꯩ ꯇꯍꯥ ꯇꯍꯥꯅ ꯍꯥꯏꯔꯛꯏ, "ꯌꯥꯔꯅꯤꯌꯦ ꯃꯃꯥ꯫" ꯌꯥꯏꯖꯤꯠꯅ ꯑꯃꯨꯛ, "ꯍꯥꯏꯁꯨ ꯍꯥꯏꯕꯅꯤ, ꯁꯦꯝꯕꯤꯔꯨꯔꯅꯨ ꯏꯇꯩꯃ꯫" ꯌꯥꯏꯖꯤꯠꯇ ꯑꯟꯖꯂꯤꯅ ꯑꯃꯨꯛ ꯍꯪꯂꯛꯏ, "ꯀꯥꯖꯤꯠ, ꯀꯅꯥ ꯀꯅꯥꯅꯣ ꯂꯥꯛꯇꯣꯏꯁꯦ?" ꯁꯨꯅꯟꯗꯅ, "ꯉꯁꯥꯏꯗꯒꯤꯅꯤ ꯑꯁꯤꯒꯤ ꯋꯥꯍꯪ ꯑꯁꯦ ꯑꯃꯗ ꯑꯃꯨꯛ ꯍꯪ, ꯑꯃꯗ ꯑꯃꯨꯛ ꯍꯪ ꯃꯥꯅ ꯇꯧꯔꯤꯁꯦ꯫ ꯏꯃꯥꯅꯗꯤ ꯍꯥꯏꯌꯨ ꯌꯥꯕ꯭ꯔꯣ? ꯁꯛꯇꯥꯗꯣ ꯅꯨꯡꯁꯤꯗꯕꯒꯤ ꯍꯥꯏꯗ꯭ꯔꯤꯕ꯫" ꯂꯨꯍꯦꯟꯕꯁꯨ ꯊꯣꯛꯂꯛꯇꯨꯅ ꯃꯣꯏꯕꯨ ꯀꯧꯔꯛꯏ꯫ "ꯌꯥꯏꯖꯤꯠ, ꯂꯥꯛꯑꯦꯗꯅ꯫" "ꯍꯣꯏ ꯇꯥꯃꯣꯆꯧ꯫" ꯂꯨꯍꯦꯟꯕ ꯆꯦꯡꯂꯩꯕꯨ ꯎꯕꯗ ꯅꯣꯛꯅꯤꯡꯕꯅ ꯌꯥꯗ꯭ꯔꯕꯅꯤ꯫ ꯑꯗꯨꯕꯨ ꯅꯣꯛꯄ ꯃꯇꯥꯡ ꯆꯥꯗꯕꯅ ꯅꯣꯛꯄ ꯑꯗꯨ ꯈꯪꯖꯤꯜꯂꯒ ꯍꯥꯏꯔꯛꯏ꯫ ꯏꯅꯥꯎꯄꯤ, ꯅꯠꯇꯦ, ꯅꯠꯇꯦ, ꯏꯆꯥ ꯆꯦꯡꯂꯩꯁꯨ ꯌꯧꯔꯛꯑꯦꯗꯅ꯫ ꯃꯄꯥꯒꯤ ꯃꯇꯧ ꯑꯗꯨꯗ ꯑꯟꯖꯂꯤ ꯃꯃꯥꯏ ꯑꯗꯨ ꯁꯣꯐꯥꯗ ꯎꯞꯁꯤꯜꯂꯒ ꯊꯤꯛ ꯊꯤꯛ ꯅꯣꯛꯂꯝꯃꯤ꯫ ꯁꯨꯅꯟꯗꯁꯨ ꯃꯆꯤꯟ ꯆꯤꯛꯁꯤꯟꯅꯗꯨꯅ ꯅꯣꯛꯄ ꯈꯥꯡꯂꯤ꯫ ꯌꯥꯏꯖꯤꯠꯁꯨꯅꯤ, ꯃꯃꯥꯏ ꯑꯗꯨ ꯅꯣꯟꯊꯗꯨꯅ ꯅꯣꯛꯂꯤ꯫ ꯆꯦꯡꯂꯩꯗꯤ ꯃꯣꯏꯅ ꯅꯣꯛꯂꯤꯕꯗꯣ ꯒ꯭ꯌꯥꯟ ꯇꯥꯔꯝꯗꯦ꯫ ꯑꯗꯨꯅ ꯑꯗꯨꯝ ꯁꯠ ꯍꯥꯏꯔꯛꯏ꯫ "ꯍꯣꯏ ꯕꯕꯥ꯫" ꯇꯟꯖꯥ ꯑꯗꯨꯗ ꯆꯤꯡꯁꯥꯡꯁꯨ ꯁꯨꯍꯦꯟꯁꯅꯥꯒ ꯄꯨꯟꯅ ꯏꯃꯨꯡꯗ ꯆꯪꯂꯛꯏ꯫ ꯂꯨꯍꯦꯟꯕ ꯁꯨꯍꯦꯟꯁꯅꯥꯕꯨ ꯎꯕꯗ ꯍꯔꯥꯎꯅ ꯀꯧꯔꯛꯏ꯫ "ꯍꯩꯃꯥ, ꯎꯗ ꯀꯨꯏꯔꯦꯅꯦ ꯁꯨꯍꯦꯟ꯫" ꯁꯨꯍꯦꯟꯁꯅꯥꯁꯨ ꯅꯣꯛꯐꯦꯠ ꯇꯧꯅ, "ꯇꯥꯃꯣꯆꯧ ꯍꯣꯏꯁꯨ ꯀꯨꯏꯔꯦ ꯎꯗꯕ꯫" ꯈꯣꯟꯖꯦꯜ ꯑꯗꯨ ꯇꯥꯕꯗ ꯑꯟꯖꯂꯤ ꯁꯣꯐꯥꯗ ꯃꯃꯥꯏ ꯎꯞꯁꯤꯟꯗꯨꯅ ꯅꯣꯛꯂꯝꯕꯗꯒꯤ ꯐꯠ ꯅꯣꯟꯈꯠꯂꯛꯇꯨꯅ ꯊꯣꯡꯔꯣꯝꯗ ꯌꯦꯡꯂꯛꯏ꯫ ꯑꯗꯨꯕꯨ ꯁꯨꯍꯦꯟꯁꯅꯥ ꯂꯩꯔꯝꯕ ꯎꯕꯗ ꯃꯤ ꯂꯩꯔꯤꯒ ꯚꯥꯞ ꯑꯣꯏꯗꯕ ꯃꯈꯩ ꯒ꯭ꯔꯣꯡ ꯒ꯭ꯔꯣꯡ ꯍꯦꯛꯇ ꯆꯦꯟꯁꯤꯜꯂꯛꯏ꯫ ꯑꯗꯨꯒ ꯁꯨꯍꯦꯟꯁꯅꯥꯒꯤ ꯄꯥꯝꯕꯣꯝꯗ ꯈꯨꯄꯥꯛꯅ ꯁꯦꯠ ꯂꯥꯎꯅ ꯊꯥꯔꯒ ꯃꯆꯤꯜ ꯑꯗꯨ ꯄꯦꯗ꯭ꯔꯣꯡ ꯄꯦꯗ꯭ꯔꯣꯡ ꯈꯞꯊꯔꯛꯏ꯫ "ꯁꯥꯔꯅ ꯑꯩꯒꯤ ꯃꯦꯁꯦꯖꯀ ꯑꯝꯇ ꯍꯜꯂꯛꯇ꯭ꯔꯤ ꯀꯩꯒꯤꯅꯣ? ꯑꯗꯣ ꯌꯥꯝ ꯐꯖꯩꯌꯦ ꯉꯁꯤꯗꯤ꯫ ꯅꯍꯥꯟꯈꯩꯅ ꯐꯣꯔꯃꯦꯜ ꯁꯦꯠꯂꯒ ꯐꯖꯕꯅꯤ, ꯑꯗꯨꯒ ꯉꯁꯤꯅ ꯀꯦꯖꯨꯋꯦꯜ ꯁꯦꯠꯂꯒ ꯐꯖꯕ꯫ ꯑꯁ, ꯈꯪꯗꯦꯗ, ꯅꯨꯡꯁꯤꯕꯁꯦ ꯁꯨꯝ ꯍꯦꯟꯒꯠꯂꯛꯑꯦ꯫" ꯂꯩꯔꯝꯂꯤꯕ ꯃꯌꯥꯝ ꯑꯗꯨ ꯑꯟꯖꯂꯤꯗ ꯏꯉꯛ ꯉꯛꯅ ꯌꯦꯡꯂꯤ꯫ ꯁꯨꯍꯦꯟꯁꯅꯥꯗꯤ ꯏꯀꯥꯏꯕꯅ ꯂꯣꯏꯔꯦ ꯃꯌꯥꯝ ꯃꯥꯡ ꯑꯗꯨꯗ꯫ ꯆꯤꯡꯁꯥꯡ ꯑꯟꯖꯂꯤꯒꯤ ꯃꯀꯣꯛꯇ ꯀꯛꯁꯤ ꯈꯠꯇꯨꯅ ꯍꯥꯏꯔꯛꯏ꯫ "ꯅꯃꯥꯏꯗꯨ ꯀꯥꯏ ꯄꯥꯟꯒꯦ? ꯅꯪ ꯐꯨꯗꯔꯛꯑꯣ ꯍꯥꯏꯕ꯭ꯔꯣ?" ꯍꯧꯖꯤꯛꯇꯗ ꯑꯟꯖꯂꯤ ꯚꯥꯞ ꯇꯥꯔꯛꯇꯨꯅ ꯀꯤꯔꯨꯞ ꯀꯤꯔꯨꯞ ꯂꯩꯔꯤꯕ ꯃꯌꯥꯝ ꯑꯗꯨꯗ ꯌꯦꯡꯂꯛꯏ꯫ ꯉꯁꯥꯏꯗꯒꯤ ꯁꯥꯎꯅꯤꯡꯗꯨꯅ ꯂꯩꯔꯝꯕ ꯆꯦꯡꯂꯩꯗꯤ ꯑꯟꯖꯂꯤꯅ ꯇꯧꯔꯤꯕ ꯃꯇꯧꯁꯤꯡ ꯑꯁꯤ ꯎꯕꯗ ꯐꯥꯛ ꯐꯥꯛ ꯅꯣꯛꯊꯣꯔꯛꯏ꯫ ꯃꯌꯥꯝꯗꯨꯁꯨ ꯅꯣꯛꯂꯛꯏ꯫ ꯇꯟꯖꯥ ꯑꯗꯨꯗ ꯀꯥꯅꯟ ꯀꯨꯃꯥꯔꯁꯨ ꯐꯩꯖꯣꯝꯒ ꯁꯦꯠꯇꯨꯅ ꯊꯣꯛꯂꯛꯏ꯫ ꯃꯗꯨ ꯎꯕꯗ ꯁꯨꯍꯦꯟꯁꯅꯥꯗꯨ ꯏꯀꯥꯏꯕ ꯈꯥꯡꯕ ꯑꯣꯏꯅ ꯈꯪꯍꯥꯏ ꯍꯥꯏꯔꯛꯏ꯫ "ꯀꯥꯏꯗ ꯆꯠꯄꯤꯒꯗꯕꯅꯣ ꯕꯕꯥ?" "ꯕꯕꯥꯁꯦ ꯏꯆꯥꯁꯤꯡꯒ ꯄꯨꯟꯅ ꯆꯥꯛ ꯆꯥꯃꯤꯟꯅꯔꯒ ꯋꯥꯔꯤꯒꯗꯣ ꯅꯨꯡꯉꯥꯏ ꯅꯨꯡꯉꯥꯏꯕ ꯁꯥꯅꯤꯡꯕꯅꯤ꯫ ꯑꯗꯨꯕꯨ ꯎꯁꯣꯞ ꯑꯃ ꯂꯩꯔꯤꯅꯦ꯫ ꯅꯣꯡꯃ ꯑꯃꯨꯛ ꯄꯨꯜꯂꯒ ꯂꯣꯏꯔꯦꯗ ꯕꯕꯥ꯫" "ꯍꯣꯏꯗ, ꯅꯣꯡꯃ ꯄꯨꯜꯂꯒ ꯂꯣꯏꯔꯦ꯫ ꯑꯗꯣ ꯀꯩꯅꯣ ꯅꯈꯣꯏ ꯑꯍꯨꯝꯅ ꯑꯗꯨꯗ ꯂꯦꯞꯇꯨꯅ ꯂꯩꯔꯤꯗꯨꯅ? ꯁꯣꯐꯥꯁꯤꯗ ꯐꯝꯃꯨꯗꯅ꯫" ꯀꯥꯅꯟ ꯀꯨꯃꯥꯔꯅ ꯑꯍꯨꯝ ꯍꯥꯏꯔꯤꯕꯁꯤ ꯆꯤꯡꯁꯥꯡ, ꯑꯟꯖꯂꯤ ꯑꯃꯗꯤ ꯁꯨꯍꯦꯟꯁꯅꯥꯕꯨꯅꯤ꯫ ꯌꯥꯏꯖꯤꯠꯁꯨ ꯅꯣꯛꯂꯒ, "ꯕꯕꯥ, ꯈꯔ ꯉꯟꯅ ꯊꯣꯛꯂꯛꯄ ꯌꯥꯗ꯭ꯔꯣ? ꯀꯨꯝꯍꯩ ꯅꯨꯡꯉꯥꯏꯕ ꯑꯃ ꯌꯦꯡꯍꯧꯅꯕ꯫" ꯀꯥꯅꯟ ꯀꯨꯃꯥꯔꯁꯨ ꯅꯣꯛꯇꯨꯅ, "ꯀꯔꯤ ꯀꯨꯝꯍꯩꯅꯣꯅꯦ ꯌꯥꯏ?" ꯌꯥꯏꯖꯤꯠꯅ ꯈꯨꯝꯒꯦ ꯇꯧꯔꯛꯄꯒ ꯑꯟꯖꯂꯤꯗꯨ ꯄ꯭ꯔꯞ ꯄ꯭ꯔꯞ ꯆꯦꯟꯁꯤꯟꯗꯨꯅ ꯌꯥꯏꯖꯤꯠꯀꯤ ꯃꯆꯤꯟ ꯑꯗꯨ ꯃꯦꯜꯂꯤ꯫ ꯀꯥꯅꯟ ꯀꯨꯃꯥꯔꯅ, "ꯃꯉꯥꯎ ꯊꯤꯈ꯭ꯔꯦꯗ꯫" ꯃꯁꯤ ꯍꯥꯏꯔꯒ ꯁꯨꯍꯦꯟꯁꯅꯥꯗ ꯑꯃꯨꯛ ꯑꯣꯟꯁꯤꯟꯗꯨꯅ ꯍꯥꯏꯔꯛꯏ, "ꯁꯨꯍꯦꯟ, ꯇꯣꯏꯅ ꯂꯥꯛꯇꯦ ꯅꯪꯗꯤ꯫ ꯑꯗꯣ ꯈꯔ ꯈꯔ ꯇꯣꯏꯅ ꯀꯣꯏꯊꯣꯔꯛꯎꯅꯦ꯫" "ꯍꯣꯏ ꯕꯕꯥ꯫" ꯀꯥꯅꯟ ꯀꯨꯃꯥꯔ ꯆꯦꯡꯂꯩꯗ ꯑꯃꯨꯛ ꯑꯣꯟꯁꯤꯟꯗꯨꯅ ꯍꯥꯏꯔꯛꯏ, "ꯃꯁꯨ ꯆꯦꯡꯂꯩꯁꯨ ꯂꯥꯛꯏꯗꯅ, ꯅꯨꯡꯉꯥꯏꯅ ꯂꯩꯊꯣꯛꯎ ꯏꯁꯨꯁꯤꯗꯤ꯫" "ꯍꯣꯏ ꯄꯨꯄꯨ꯫" "ꯐꯔꯦ ꯐꯔꯦ, ꯑꯗꯨꯗꯤ ꯏꯆꯥꯁꯥ, ꯕꯕꯥ ꯆꯠꯂꯨꯈꯤꯒꯦ꯫" ꯋꯥꯍꯩ ꯈꯔꯁꯤ ꯍꯥꯏꯔꯝꯂꯒ ꯀꯥꯅꯟ ꯀꯨꯃꯥꯔꯁꯨ ꯆꯠꯈ꯭ꯔꯦ꯫ ꯆꯤꯡꯁꯥꯡ ꯌꯥꯏꯖꯤꯠꯇ ꯑꯣꯟꯁꯤꯟꯗꯨꯅ ꯍꯥꯏꯔꯛꯏ, "ꯂꯥꯛꯑꯣꯗꯅ, ꯌꯦꯟꯁꯥꯡ ꯊꯣꯡꯅꯕ ꯇꯧꯔꯁꯦ꯫" "ꯀꯩꯅꯣꯅꯦ, ꯅꯪꯅ ꯆꯥꯛ ꯀꯧꯔꯒ ꯌꯦꯟꯁꯥꯡ ꯊꯣꯡꯉꯨꯔꯁꯦ ꯍꯥꯏꯁꯤꯕꯣ?" ꯁꯨꯍꯦꯟꯁꯅꯥꯅ ꯑꯃꯨꯛ ꯅꯣꯛꯂꯒ, "ꯀꯥꯔꯟꯗꯤ꯫" ꯂꯨꯍꯦꯟꯕ ꯐꯝꯂꯝꯕꯗꯒꯤ ꯍꯧꯒꯠꯂꯛꯇꯨꯅ ꯍꯥꯏꯔꯛꯏ, "ꯇꯥꯃꯣꯁꯨ ꯊꯕꯛ ꯆꯠꯂꯨꯈꯤꯒꯦ꯫ ꯅꯈꯣꯏ ꯃꯌꯥꯝ ꯍꯔꯥꯎ ꯍꯔꯥꯎ ꯂꯥꯡꯃꯤꯟꯅꯔꯣꯀꯣ꯫" ꯁꯨꯍꯦꯟꯁꯅꯥꯗ ꯑꯃꯨꯛ ꯑꯣꯟꯁꯤꯟꯗꯨꯅ ꯍꯥꯏꯔꯛꯏ, "ꯁꯨꯍꯦꯟ, ꯅꯪ ꯑꯩꯈꯣꯏ ꯕꯦꯝꯃꯅ ꯇꯧꯈꯤꯕ ꯉꯥꯡꯈꯤꯕꯁꯤꯡꯗꯣ ꯁꯥꯎꯒꯅꯨꯀꯣ꯫ ꯃꯁꯦ ꯀꯣꯛ ꯕꯦꯔꯥ ꯂꯩꯔꯕꯅꯤ꯫" ꯃꯁꯤ ꯍꯥꯏꯗꯨꯅ ꯅꯣꯛꯏ꯫ ꯁꯨꯍꯦꯟꯁꯅꯥꯁꯨ ꯅꯣꯛꯂꯒ ꯍꯥꯏꯔꯛꯏ, "ꯍꯣꯏ ꯇꯥꯃꯣꯆꯧ, ꯑꯟꯖꯂꯤꯁꯦ ꯃꯀꯣꯛꯇꯤ ꯈꯔ ꯆꯥꯛꯏ꯫" ꯃꯌꯥꯝ ꯑꯗꯨ ꯑꯃꯨꯛ ꯋꯥ ꯋꯥ ꯅꯣꯛꯏ꯫ ꯑꯗꯨꯕꯨ ꯑꯟꯖꯂꯤꯗꯤ ꯅꯣꯛꯇꯦ, ꯄꯩꯊꯣꯛꯇꯨꯅ ꯂꯩ꯫ "ꯇꯥꯃꯣꯆꯧ ꯆꯠꯂꯨꯈꯤꯒꯦꯀꯣ꯫" "ꯍꯣꯏ ꯇꯥꯃꯣꯆꯧ꯫" ꯂꯨꯍꯦꯟꯕꯁꯨ ꯆꯠꯈ꯭ꯔꯦ꯫ ꯁꯨꯅꯟꯗꯅ, "ꯊꯣꯏꯕ, ꯂꯥꯛꯑꯣ, ꯌꯦꯟꯁꯥꯡꯗꯣ ꯊꯣꯡꯅꯕ ꯇꯧꯔꯣ꯫ ꯏꯇꯩꯃ ꯃꯔꯣꯏ ꯃꯄꯥꯡ ꯑꯁꯦꯝꯕꯗꯣ ꯊꯥꯡꯗꯣꯛꯂꯝꯂꯒꯦ꯫" "ꯍꯣꯏ ꯏꯇꯩꯃ꯫" ꯁꯨꯅꯟꯗꯁꯨ ꯋꯥꯍꯩ ꯈꯔꯗꯣ ꯍꯥꯏꯔꯝꯂꯒ ꯆꯪꯈ꯭ꯔꯦ꯫ ꯆꯤꯡꯁꯥꯡ ꯍꯧꯖꯤꯛꯇꯗ ꯆꯦꯡꯂꯩꯗ ꯑꯣꯟꯁꯤꯟꯗꯨꯅ ꯍꯥꯏꯔꯛꯏ, "ꯑꯉꯥꯡ ꯃꯆꯥ, ꯍꯣꯔꯦꯟ ꯆꯥꯛ ꯀꯌꯥꯝ ꯆꯥꯕ ꯉꯝꯗꯣꯏꯅꯣ?" ꯆꯦꯡꯂꯩ ꯈꯨꯝꯂꯛꯇꯦ, ꯄꯩꯗꯨꯅ ꯂꯩ꯫ ꯄꯥꯎꯈꯨꯝ ꯄꯤꯔꯛꯇꯕ ꯑꯗꯨꯗ ꯆꯤꯡꯁꯥꯡꯁꯨ ꯏꯉꯛ ꯉꯛꯅ, "ꯑꯦ, ꯀꯩꯅꯣꯅꯦ? ꯍꯪꯉꯤꯁꯦ ꯈꯨꯝꯒꯦꯗꯤ ꯍꯥꯏꯗꯦꯅꯦ꯫" ꯆꯦꯡꯂꯩ ꯆꯤꯡꯁꯥꯡꯅ ꯍꯥꯏꯔꯤꯗꯨ ꯈꯨꯝꯕꯒꯤ ꯃꯍꯨꯠ ꯑꯟꯖꯂꯤꯗ ꯑꯣꯏꯅ ꯑꯣꯟꯁꯤꯟꯗꯨꯅ ꯍꯥꯏꯔꯝꯃꯤ, "ꯂꯥꯛꯑꯣ ꯑꯟꯖꯂꯤ, ꯏꯕꯥꯅꯤꯁꯨ ꯆꯪꯉꯁꯦ꯫" "ꯍꯣꯏ꯫" ꯃꯁꯤ ꯍꯥꯏꯗꯨꯅ ꯑꯅꯤ ꯑꯗꯨ ꯐꯝꯂꯝꯕꯗꯒꯤ ꯍꯧꯒꯠꯇꯨꯅ ꯆꯠꯄ ꯍꯧꯏ꯫ ꯌꯥꯏꯖꯤꯠꯇꯤ ꯃꯇꯧ ꯑꯗꯨꯗ ꯃꯀꯣꯛ ꯅꯣꯟꯊꯗꯨꯅ ꯊꯤꯛ ꯊꯤꯛ ꯅꯣꯛꯂꯤ꯫ ꯁꯨꯍꯦꯟꯁꯅꯥꯗꯤ ꯒ꯭ꯌꯥꯟ ꯉꯥꯎꯅ ꯑꯃꯗ ꯑꯃꯨꯛ ꯌꯦꯡ, ꯑꯃꯗ ꯑꯃꯨꯛ ꯌꯦꯡ ꯇꯧꯗꯨꯅ ꯂꯩꯔꯤ꯫ ꯆꯤꯡꯁꯥꯡ ꯆꯠꯈ꯭ꯔꯤꯕ ꯆꯤꯡꯂꯩꯒꯤ ꯃꯇꯨꯡ ꯏꯟꯅꯗꯨꯅ ꯃꯁꯝ ꯃꯇꯣꯟꯗ ꯆꯤꯡꯂꯒ ꯍꯥꯏꯔꯛꯏ, "ꯍꯪꯉꯤꯁꯤ ꯀꯅꯥꯗꯅꯣ?" ꯆꯦꯡꯂꯩ ꯁꯥꯎꯅ ꯐꯠ ꯂꯩꯊꯣꯛꯂꯒ ꯆꯤꯡꯁꯥꯡꯒꯤ ꯃꯈꯣꯡꯗ ꯆꯕꯦꯠ ꯂꯥꯎꯅ ꯅꯦꯠꯁꯤꯜꯂꯛꯏ꯫ ꯆꯤꯡꯁꯥꯡꯁꯨ ꯆꯩꯅꯥ ꯑꯗꯨꯅ ꯂꯥꯎꯔꯛꯏ, "ꯑꯌꯣꯃꯥ!" ꯃꯈꯣꯏ ꯑꯅꯤꯒꯤ ꯃꯇꯧ ꯑꯗꯨꯗ ꯁꯨꯍꯦꯟꯁꯅꯥꯒ ꯑꯟꯖꯂꯤꯒꯗꯤ ꯏꯉꯛ ꯉꯛꯅ ꯌꯦꯡꯂꯤ꯫ ꯑꯗꯨꯕꯨ ꯌꯥꯏꯖꯤꯠꯇꯤ ꯃꯆꯤꯟ ꯆꯤꯛꯁꯤꯟꯅꯗꯨꯅ ꯅꯣꯛꯅꯤꯡꯕ ꯈꯥꯡꯂꯤ꯫ ꯆꯦꯡꯂꯩ ꯁꯥꯎꯅ ꯍꯥꯏꯔꯛꯏ, "ꯃꯤꯒꯤ ꯃꯁꯝ ꯌꯥꯝ ꯆꯤꯡꯅꯤꯡꯂꯗꯤ ꯅꯇꯨ ꯍꯦꯂꯦꯅꯥꯒꯤ ꯃꯁꯝꯗꯣ ꯑꯗꯨ ꯑꯣꯏꯅ ꯆꯤꯡꯂꯨꯆꯣ, ꯈꯪꯕ꯭ꯔꯥ?" ꯋꯥꯍꯩ ꯈꯔꯁꯤ ꯍꯥꯏꯔꯝꯗꯨꯅ ꯑꯟꯖꯂꯤꯒ ꯍꯧꯔꯝꯗꯅ ꯒꯝ ꯒꯝ ꯆꯪꯈ꯭ꯔꯦ꯫ ꯑꯟꯖꯂꯤꯁꯨ ꯏꯉꯛ ꯉꯛꯅ ꯆꯦꯡꯂꯩꯒꯤ ꯃꯇꯨꯡꯗ ꯏꯟꯅꯈ꯭ꯔꯦ꯫ ꯆꯦꯡꯂꯩ ꯆꯪꯈ꯭ꯔꯕꯗ ꯌꯥꯏꯖꯤꯠ ꯃꯈꯣꯟ ꯍꯧꯅ ꯅꯣꯛꯊꯣꯔꯛꯏ꯫ ꯁꯨꯍꯦꯟꯁꯅꯥꯁꯨ ꯅꯣꯛꯂꯛꯏ꯫ ꯆꯤꯡꯁꯥꯡ ꯌꯥꯏꯖꯤꯠꯇ ꯑꯣꯟꯁꯤꯟꯗꯨꯅ ꯍꯪꯂꯛꯏ, "ꯀꯩꯒꯤꯅꯣ ꯃꯥꯅ ꯁꯥꯎꯔꯤꯁꯤꯕꯣ?" ꯁꯨꯍꯦꯟꯁꯅꯥ ꯆꯤꯡꯁꯥꯡꯗ ꯑꯣꯟꯁꯤꯟꯗꯨꯅ ꯅꯣꯛꯂꯒ ꯍꯥꯏꯔꯛꯏ, "ꯑꯉꯥꯡꯅ ꯁꯥꯎꯔꯤꯁꯦ ꯅꯪꯕꯨ ꯀꯔꯤ ꯇꯧꯔꯨꯔꯒꯦ?" ꯌꯥꯏꯖꯤꯠꯁꯨ ꯅꯣꯛꯇꯨꯅ ꯃꯈꯥ ꯇꯥꯔꯛꯏ, "ꯉꯁꯥꯏꯗꯤ ꯃꯆꯤꯟꯒ ꯄꯣꯝꯊꯣꯛꯇꯅ ꯃꯄꯤ ꯏꯔꯥꯒ ꯆꯦꯟꯗꯅ ꯀꯞꯇꯣꯏ ꯇꯧꯔꯤꯕꯅꯤ꯫" ꯆꯤꯡꯁꯥꯡꯁꯨ ꯏꯄꯥ ꯄꯥꯈꯠꯅ, "ꯍꯥ? ꯀꯩꯒꯤ?" "ꯑꯩꯁꯨ ꯐꯖꯅ ꯈꯪꯗꯦ꯫ ꯑꯩꯅ ꯌꯦꯡꯂꯨꯕꯗ ꯅꯪꯉꯣꯟꯗ ꯌꯦꯡꯂꯒ ꯄꯦꯔ ꯂꯩꯔꯝꯃꯤ꯫ ꯑꯗꯨꯗꯒꯤ ꯑꯩꯅ ꯎꯍꯧꯕ ꯍꯥꯏꯔꯒꯗꯤ ꯅꯪꯅ ꯍꯦꯂꯦꯅꯥꯒꯤ ꯕꯦꯒꯀ ꯄꯥꯏꯔꯒ ꯂꯦꯞꯄꯗꯨꯅꯤ꯫" ꯁꯨꯍꯦꯟꯁꯅꯥ ꯉꯛꯅ ꯍꯪꯂꯛꯏ, "ꯀꯩꯅꯣ ꯍꯥꯏꯁꯤꯕꯣ? ꯑꯁꯦꯡꯕꯩꯔꯣ?" ꯆꯤꯡꯁꯥꯡ ꯋꯥ ꯉꯥꯡꯂꯛꯇꯦ꯫ ꯉꯁꯥꯏ ꯍꯦꯂꯦꯅꯥꯅ ꯇꯧꯈꯤꯕꯁꯤꯡ ꯑꯗꯨ ꯆꯦꯡꯂꯩꯅ ꯎꯔꯝꯅꯤ ꯍꯥꯏꯕ ꯃꯥ ꯈꯪꯂꯤ꯫ ꯑꯗꯨꯒ ꯃꯥꯅ ꯍꯦꯂꯦꯅꯥꯒꯤ ꯕꯦꯒ ꯄꯥꯏꯈꯤꯕ ꯃꯌꯥꯝ ꯑꯗꯨꯁꯨ ꯎꯈꯤꯕꯗꯒꯤ ꯂꯥꯟꯅ ꯂꯧꯗꯨꯅ ꯁꯥꯎꯔꯤꯅꯤ ꯍꯥꯏꯕꯁꯨ ꯈꯪꯂꯤ꯫ ꯑꯗꯨꯕꯨ ꯃꯥ ꯊꯃꯣꯏꯗ ꯍꯔꯥꯎꯕ ꯅꯨꯡꯉꯥꯏꯕꯅ ꯊꯜꯂꯤ꯫ ꯃꯔꯝꯗꯤ ꯆꯦꯡꯂꯩꯅ ꯈꯝꯕꯟꯖꯕ ꯑꯗꯨ ꯎꯕꯗ ꯅꯨꯡꯁꯤꯕ ꯄꯣꯛꯇꯅ ꯈꯝꯕꯟꯕ ꯍꯥꯏꯕꯁꯤ ꯑꯣꯏꯊꯣꯛꯇꯕꯅꯤ꯫ ꯃꯔꯝ ꯑꯁꯤꯅ ꯆꯦꯡꯂꯩꯅꯁꯨ ꯃꯥꯕꯨ ꯅꯨꯡ ꯌꯧꯅ ꯇꯁꯦꯡ ꯇꯁꯦꯡꯅ ꯅꯨꯡꯁꯤꯔꯦ ꯍꯥꯏꯕꯁꯨ ꯃꯥ ꯈꯪꯂꯦ꯫ ꯌꯥꯏꯖꯤꯠꯅ ꯆꯤꯡꯁꯥꯡꯒꯤ ꯂꯨꯈꯝꯗ ꯈꯨꯄꯥꯛꯅ ꯊꯥꯔꯛꯏ꯫ ꯆꯤꯡꯁꯥꯡꯁꯨ ꯏꯈꯪ ꯈꯪꯅ ꯍꯥꯏꯔꯛꯏ, "ꯑꯦ, ꯀꯔꯤꯅꯣ ꯃꯤꯅꯥꯏ?" ꯁꯨꯍꯦꯟꯁꯅꯥꯅ ꯅꯣꯛꯂꯒ, "ꯀꯔꯤ ꯋꯥꯈꯜꯗ ꯑꯃꯨꯛ ꯃꯪꯂꯨꯏꯅꯣ?" "ꯀꯩꯁꯨ ꯅꯠꯇꯦ, ꯂꯥꯛꯑꯣ, ꯌꯦꯟꯁꯥꯡ ꯊꯣꯡꯅꯕ ꯇꯧꯔꯁꯤ꯫" ꯃꯈꯣꯏ ꯑꯅꯤꯃꯛ, "ꯍꯣꯏ꯫" ꯃꯔꯨꯞ ꯑꯍꯨꯝꯗꯨꯁꯨ ꯍꯧꯅꯗꯨꯅ ꯆꯪꯈ꯭ꯔꯦ꯫ ꯁꯣꯝꯗ ꯍꯦꯂꯦꯅꯥꯗꯨ ꯁꯥꯎꯔꯤꯅꯤ ꯍꯥꯏꯗꯨꯅ ꯃꯥꯒꯤ ꯀꯥꯗ ꯂꯩꯕ ꯄꯣꯠꯆꯩ ꯃꯌꯥꯝ ꯑꯗꯨ ꯊꯨꯒꯥꯏꯕ ꯂꯪꯈꯥꯏꯕ ꯇꯧꯔꯤ꯫ ꯃꯃꯥ ꯕꯤꯅꯣꯅ ꯆꯦꯟꯁꯤꯜꯂꯛꯇꯨꯅ ꯈꯥꯝꯗꯣꯛꯏ꯫ "ꯑꯦ, ꯕꯦꯝꯃ, ꯀꯩꯗꯧꯔꯒꯦ ꯅꯪꯕꯣ? ꯁꯦ, ꯏꯃꯥꯗ ꯍꯥꯏꯌꯣ!" ꯍꯦꯂꯦꯅꯥ ꯁꯥꯎꯅ ꯐꯃꯨꯡ ꯃꯆꯤꯗ ꯐꯝꯊꯗꯨꯅ ꯍꯥꯏꯔꯛꯏ, "ꯉꯔꯥꯡꯒꯤ ꯉꯥꯈꯥ ꯃꯥꯅ ꯑꯩꯒꯤ ꯉꯥꯟꯕꯨ ꯐꯥꯅꯕ ꯇꯧꯕ ꯁꯥꯏ꯫ ꯍꯩꯃꯥ, ꯀꯅꯥꯅꯣ ꯀꯔꯤꯅꯣꯗꯣ ꯃꯌꯦꯛ ꯁꯦꯡꯅ ꯏꯃꯥꯗ ꯍꯥꯏꯌꯣ!" ꯍꯦꯂꯦꯅꯥꯁꯨ ꯆꯦꯡꯂꯩꯒꯤ ꯃꯔꯝꯗ ꯃꯥꯅ ꯈꯪꯕꯁꯤꯡ ꯑꯗꯨ ꯍꯥꯏꯔꯤ꯫ ꯆꯤꯡꯁꯥꯡꯅ ꯆꯦꯡꯂꯩꯕꯨ ꯂꯨꯅ ꯇꯧꯕ, ꯆꯦꯡꯂꯩꯅ ꯃꯉꯣꯟꯗ ꯎꯁꯤꯠꯇꯅ ꯇꯧꯔꯛꯈꯤꯕ ꯃꯌꯥꯝꯁꯤꯡ ꯑꯗꯨ ꯍꯦꯟꯖꯤꯟ ꯍꯦꯟꯖꯤꯟꯅ ꯍꯥꯏꯖꯤꯟꯗꯨꯅ ꯃꯃꯥꯗ ꯋꯥꯔꯤ ꯂꯤꯔꯝꯃꯤ꯫ ꯃꯥꯅ ꯀꯔꯤ ꯇꯧꯔꯨꯕꯗꯒꯤ ꯃꯤꯅ ꯀꯔꯤ ꯇꯧꯔꯛꯏꯅꯣꯗꯨꯗꯤ ꯏꯌꯦꯡ ꯌꯦꯡꯗ꯭ꯔꯒ ꯃꯤꯅ ꯇꯧꯔꯛꯄꯗꯨ ꯈꯛ ꯎꯔꯒ ꯃꯃꯥꯗ ꯄꯥꯎ ꯇꯝꯂꯤ꯫ ꯃꯃꯥ ꯏꯕꯦꯝꯃ ꯕꯤꯅꯣꯁꯨ ꯃꯆꯥꯅ ꯂꯤꯔꯤꯕ ꯋꯥꯔꯤ, ꯇꯝꯂꯤꯕ ꯄꯥꯎ ꯑꯗꯨ ꯀꯗꯥꯏꯐꯥꯎ ꯆꯨꯝꯃꯤ ꯂꯥꯜꯂꯤꯗꯤ ꯊꯤꯗꯣꯛꯇꯅ ꯃꯤꯒꯤ ꯃꯆꯥ ꯑꯗꯨꯕꯨ ꯐꯠꯇꯅ ꯈꯜꯂꯤ꯫ ꯕꯤꯅꯣ ꯋꯥꯔꯤ ꯃꯌꯥꯝ ꯑꯗꯨ ꯇꯥꯔꯕ ꯇꯨꯡꯗ ꯋꯥꯈꯜꯗꯤ ꯏꯈꯟ ꯈꯟꯊꯗꯅ ꯍꯥꯏꯔꯛꯏ, "ꯑꯣ, ꯑꯗꯨ ꯑꯣꯏꯔꯗꯤ ꯅꯨꯄꯤ ꯃꯆꯥꯗꯣ ꯃꯥꯡꯍꯟꯅꯕ ꯇꯧꯔꯣꯗꯅ꯫" "ꯌꯥꯗꯕ ꯑꯃ ꯂꯩ ꯇꯧꯔꯤꯅꯤ꯫ ꯑꯗꯨ ꯅꯠꯇ꯭ꯔꯗꯤ ꯅꯍꯥꯟꯅ ꯃꯥꯡꯍꯜꯂꯗꯕꯅꯤ꯫" "ꯀꯔꯤꯅꯣ ꯌꯥꯗꯕ ꯍꯥꯏꯕꯕꯣ?" "ꯈꯥꯕꯅ ꯆꯦꯡꯂꯩꯕꯨ ꯄꯥꯝꯃꯤ꯫ ꯃꯔꯝ ꯑꯁꯤꯅ ꯈꯥꯕꯅ ꯃꯥꯕꯨ ꯃꯥꯡꯍꯟꯕ ꯄꯥꯝꯗꯦ꯫" "ꯑꯗꯨ ꯑꯣꯏꯔꯗꯤ ꯈꯥꯕꯗ ꯅꯨꯄꯤ ꯃꯆꯥꯗꯨ ꯐꯥꯕ꯭ꯔꯥ ꯂꯥꯛꯄ꯭ꯔꯥ ꯇꯧꯔꯒ ꯑꯊꯨꯕꯤꯗ ꯂꯨꯍꯣꯡꯅꯕ ꯇꯧ ꯍꯥꯏꯌꯨ꯫" "ꯌꯥꯔꯛꯇ꯭ꯔꯗꯤ?" "ꯌꯥꯔꯛꯇ꯭ꯔꯒꯗꯤ ꯑꯩꯈꯣꯏꯅ ꯁꯤꯟꯗꯨꯅ ꯃꯥꯡꯍꯟꯕ ꯇꯥꯔꯦꯗꯅ꯫ ꯏꯆꯥꯒꯤ ꯂꯝꯕꯤꯗ ꯇꯤꯡꯈꯪ ꯑꯣꯏꯔꯤꯕ ꯃꯥꯗꯤ ꯅꯃꯥ ꯑꯩꯅꯁꯨ ꯌꯥꯗꯦ꯫ ꯑꯗꯨꯕꯨ ꯍꯥꯟꯅ ꯐꯖꯅ ꯍꯥꯏꯔꯒꯗꯤ ꯌꯦꯡꯁꯤ꯫" "ꯍꯣꯏ ꯏꯃꯥ, ꯑꯩ ꯍꯥꯏꯔꯒꯗꯤ ꯌꯦꯡꯉꯒꯦ꯫" "ꯑꯗꯨꯒꯅꯦ, ꯆꯤꯡꯁꯥꯡ ꯉꯥꯟꯕꯒꯤ ꯏꯃꯨꯡꯗ ꯅꯈꯣꯏ ꯑꯅꯤꯒꯤ ꯂꯨꯍꯣꯡꯅꯕ ꯈꯔ ꯀꯟꯅ ꯍꯥꯏꯖꯤꯟꯗꯕ ꯌꯥꯗ꯭ꯔꯦ꯫" ꯍꯦꯂꯦꯅꯥ ꯂꯨꯍꯣꯡꯕꯒ ꯄꯜꯂꯛꯄ ꯑꯗꯨꯗ ꯅꯣꯛꯆꯩ꯫